ꯃꯈꯣꯡ ꯆꯥꯕꯗ ꯄꯦꯟꯒꯩ ꯆꯥꯏ ꯍꯥꯏꯕ ꯆꯥꯛꯁꯨ ꯊꯕꯛ ꯌꯥꯝ ꯐꯨꯜꯂꯦ ꯌꯣꯠꯄ ꯉꯝꯗꯦ ꯏꯁꯥꯁꯦ mayung adi ma'am hujik ay yen makong kan na khoi main father ni do masai marin lo masai pro ko ne ko se marin di arom dre bai marin di ko ko ma laga ande to shit kada makut pudi horen kap to ne ba last boy chap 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 jing da wai di makong khok to bi yo ma de ko mai ya ka mi da na so di fana no toy sile to me sin hana khok ki ba gai ni ba ko si ka tanga sale de si me am de kho ga mo sidana mo ka le makan ka le za le re si bu de se ma ga pi re ba ko si arem ba se mo khok to ga me am da pura lor ka da ni chara ge si le re khok pa jing da no go hom za re marin yaw da jam tan li da ha nó ngâu được đấy mà nằm chỉ có thể mà nằm chỉ có phải ꯑꯗꯨꯗꯤ ꯃꯌꯥꯝ ꯍꯧꯖꯤꯛ ꯆꯥꯅꯕ ꯁꯦꯝ ꯁꯥꯏꯗꯤ ꯉꯥꯏꯕꯗ ꯆꯥꯛꯂꯥ ꯁꯤꯗꯣꯔꯝꯅꯤ ꯁꯤꯗ ꯃꯈꯣꯡ ꯂꯩꯔꯦ ꯀꯂꯦꯖꯥ ꯂꯩꯔꯦ ꯑꯗꯨꯒ ꯁꯤꯗ ꯃꯀꯟ ꯂꯩꯔꯦ ꯁꯤꯗ ꯊꯥꯡꯒꯠ ꯑꯃꯨꯛ ꯍꯩꯗꯣꯛꯇꯨꯖꯥꯠꯂꯣ ꯑꯗꯨꯝ ꯎꯠꯂꯛꯑꯒꯦ ꯁꯤꯗ ꯉꯥ ꯊꯣꯡꯕ ꯍꯥꯏꯗꯤ ꯉꯥ ꯑꯇꯥꯎꯕꯒ ꯈꯥꯃꯦꯟ ꯑꯁꯤꯟꯕꯒ ꯊꯣꯡꯕ ꯂꯩꯔꯦ ꯁꯤꯗ ꯁꯦꯕꯣꯠ ꯏꯔꯣꯝꯕ ꯂꯩꯔꯦ ꯑꯗꯨꯒ ꯁꯤꯗ ꯁꯤꯡꯖꯨ ꯂꯩꯔꯦ ꯑꯩꯗꯤ ꯆꯥꯛ ꯂꯥꯝꯕꯅ ꯌꯥꯗ꯭ꯔꯦ ꯃꯌꯥꯝꯗꯤ ꯆꯥꯕ ꯍꯧꯖꯔꯒꯦ ꯃꯀꯟꯗꯩ ꯍꯥꯟꯅ ꯑꯝꯇ ꯆꯤꯛꯀꯦ ꯉꯁꯤꯗꯤ ꯃꯈꯥ ꯊꯪꯕꯁꯤꯡꯁꯦ ꯈꯥꯃꯦꯟ ꯑꯁꯤꯟꯕꯤ ꯊꯣꯡꯕꯅꯤ ꯃꯍꯤ ꯌꯥꯎꯍꯟꯕ ꯂꯩꯔꯣ ꯈꯨꯍꯥꯎꯗꯤ ꯂꯩꯇ꯭ꯔꯦ ꯀꯂꯦꯖꯥ ꯁꯤꯡꯖꯨ ꯄꯨꯡ ꯌꯥꯝ ꯊꯦꯡꯉꯦ ꯍꯧꯖꯤꯛ ꯑꯗꯨꯅ ꯆꯥꯛ ꯂꯥꯝꯕ ꯇꯠꯇꯣꯔꯦ ꯕꯣꯔꯤꯁꯨ ꯍꯥꯞꯄꯅꯦ ꯑꯂꯨ ꯂꯩꯔꯝꯗꯕꯩ ꯃꯈꯣꯡ ꯑꯝꯇ ꯆꯤꯛꯀꯦ ꯍꯥ ꯂꯥꯝꯃꯒ ꯆꯥꯕꯁꯤꯗꯤ 와 옷까지 끄르륵 거려 막 강해 테이블 좀 크라피게 전 그러다 보니까
ꯀꯥꯏꯗ ꯑꯣꯏꯅ ꯍꯥꯞꯄ ꯊꯝꯒꯦ. ꯉꯁꯤ ꯆꯥꯛꯁꯦ ꯃꯍꯤ ꯈꯔ ꯌꯥꯝꯗ꯭ꯔꯦ ꯑꯗꯨꯅ ꯐꯨꯜꯂꯦ. ꯌꯣꯠꯄꯗ ꯆꯥꯛ ꯂꯥꯝꯃ ꯆꯥꯕꯒꯤ ꯈꯨꯍꯥꯎꯁꯤꯗꯤ. 이런 거 딱 또. 타박불. 짝 잠기박하네. 마님 양도 더 남자. 막. mày chắc đấy. Hào đây. Đây chỉ mà không kịp. Thôi bây giờ chắc bèm hỏi. Nào mi mà không hào đi bạn. Nào để xem từng ngày con. Hay quá ngon mà thằng thì sao làm ăn được. Hello. Wow. Hả? Like that. Boring.
ꯆꯥꯛꯁꯨ ꯊꯕꯛ ꯌꯥꯝ ꯐꯨꯜꯂꯦ ꯃꯔꯤꯟ ꯌꯥꯎꯔꯝꯃꯗꯤꯀꯣ ꯁꯥꯡ ꯁꯥꯡ ꯇꯤꯡꯈꯠꯂ ꯍꯥꯎꯒꯗꯕ 하갑게 다 타바코 볼래? 지금 갈로보기 하게 har makan da post option ꯆꯥꯛꯇꯣ ꯌꯥꯝ ꯌꯥꯝꯕꯅꯦ ꯁꯤꯗ ꯉꯥꯏ ꯄꯤꯛꯀꯞ ꯀꯣꯊꯨꯗꯣ ꯉꯁꯤꯒꯤ ꯆꯥꯛꯁꯨ ꯐꯨꯜꯂꯦ ꯌꯣꯠꯄ ꯉꯝꯗꯦ ꯏꯁꯥꯁꯦ ꯄꯨꯛ ꯊꯜꯂꯦ ꯍꯥꯏꯔꯦ ꯑꯩꯈꯣꯏꯅ ꯃꯈꯣꯡ ꯆꯥꯕꯗ ꯄꯦꯟꯒꯩ ꯆꯥꯏ ꯍꯥꯏꯕ ꯈꯧꯔꯤ ꯌꯧꯗ꯭ꯔꯤꯐꯥꯎ ꯆꯥꯏ ꯀꯩꯅꯣ ꯒ꯭ꯌꯥꯟ ꯇꯥꯁꯜꯂꯛꯇ꯭ꯔꯦ
ꯎꯆꯦꯛ ꯑꯃ ꯂꯩꯔꯝꯃꯦ ꯍꯥꯔꯠ ꯆꯥꯗꯦ ꯑꯩꯁꯦ ꯕꯣꯔꯤ ꯌꯥꯎꯖꯥꯠꯂꯣ ꯌꯦꯟꯒꯤ ꯃꯃꯥꯡꯗ ꯉꯥꯁꯦ ꯃꯍꯥꯎ ꯁꯤ ꯉꯥꯛ ꯆꯥꯔꯗꯤ ꯍꯥꯎꯗꯦ ꯃꯍꯤꯕꯨꯗꯤ ꯍꯥꯎꯋꯦ ꯉꯥꯁꯦ ꯂꯦꯝꯃꯦ ꯑꯗꯨꯗꯤ ꯃꯌꯥꯝ ꯃꯈꯣꯡ ꯃꯌꯥꯝꯗꯣ ꯁꯤꯗꯪ ꯂꯦꯝꯃꯦ ꯑꯗꯨꯒ ꯀꯂꯦꯖꯥ ꯑꯃ ꯑꯅꯤꯒꯨꯝꯕ ꯍꯥꯔꯠꯀ ꯀꯂꯦꯖꯥꯗꯤ ꯌꯥꯝ ꯆꯥꯕ ꯐꯠꯇꯦ ꯍꯥꯏꯗꯅ ꯑꯗꯨꯅ ꯑꯩ ꯌꯥꯝ ꯆꯥꯁꯟꯕ ꯀꯤꯌꯦꯕ ꯑꯗꯨꯅ ꯃꯌꯥꯝ ꯁꯤꯡꯖꯨ ꯈꯤꯇꯪ ꯑꯃꯅ ꯆꯥꯛ ꯑꯁ ꯑꯩ ꯉꯁꯤ ꯑꯍꯥꯟꯕꯩꯗ ꯄꯨꯇꯨꯞ ꯆꯥꯈꯤ ꯆꯥꯛ ꯂꯥꯝꯕ ꯁꯤꯗꯣꯔꯝꯅꯩꯗꯤ ꯑꯗꯨꯅ ꯉꯁꯤꯒꯤꯗꯤ ꯃꯇꯥꯡꯁꯤꯗ ꯚꯤꯗꯤꯑꯣꯁꯦ ꯂꯣꯏꯁꯤꯟꯖꯔꯒꯦ ꯃꯌꯥꯝꯅ ꯑꯩꯕꯨ ꯐꯨꯜ ꯁꯞꯄꯣꯔꯠ ꯇꯧꯕꯤꯔꯣ ꯑꯗꯨꯒ ꯂꯥꯏꯛ ꯁꯦꯌꯔ ꯁꯕꯁꯀ꯭ꯔꯥꯏꯕ ꯇꯧꯕ ꯀꯥꯎꯕꯤꯒꯅꯣ ꯗꯤ ꯃꯇꯥꯡꯁꯤꯗ ꯂꯣꯏꯁꯤꯟꯖꯔꯒꯦ ꯏꯆꯤꯟ ꯏꯅꯥꯎ ꯄꯨꯝꯅꯃꯛꯄꯨ ꯏꯀꯣꯛꯅꯅ ꯈꯨꯔꯨꯝꯖꯔꯤ